ꯄ꯭ꯔꯁꯤꯗꯦꯟꯠ ꯔꯨꯜ ꯃꯅꯤꯄꯨꯔꯗ ꯊꯝꯃꯛꯏꯁꯦ ꯍꯟꯗꯛꯀ ꯌꯥꯎꯔꯒ 11 ꯇꯥꯏꯝꯁ ꯁꯨꯔꯦ꯫ ꯃꯗꯨꯗꯤ 1967ꯗ ꯑꯃ ꯏꯝꯄꯣꯁ ꯇꯧꯈ꯭ꯔꯦ꯫ ꯑꯗꯒꯤ ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ꯫ ꯏꯂꯦꯛꯇ꯭ꯔꯣꯅꯤꯛꯀꯤ ꯄ꯭ꯔꯤꯟꯠ ꯃꯦꯗꯤꯌꯥꯁꯤꯡꯒꯤ ꯏꯆꯤꯟ ꯏꯅꯥꯎꯁꯤꯡꯒꯤ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ꯫ ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ꯫ BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯤꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟꯠ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗꯤ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯣꯏ ꯑꯩꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ꯫ ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯅ, ꯑꯗ ꯑꯩꯒꯤ ꯑꯣꯏꯕ ꯐꯨꯔꯨꯞꯅꯁꯨ ꯑꯩꯉꯣꯟꯗ ꯆꯩꯔꯛꯄ ꯌꯥꯏ꯫ ꯇꯧꯕꯇꯕꯨ ꯃꯗꯨ ꯆꯩꯕꯤꯌꯨ, ꯉꯥꯡꯕꯤꯌꯨ꯫ ꯇꯧꯕꯇꯕꯨ ꯑꯩꯈꯣꯏ ꯃꯁꯦꯟꯁꯦ ꯈꯟꯅꯈ꯭ꯔꯦ, ꯂꯩꯕꯥꯛꯁꯨ ꯀꯥꯏꯕ ꯌꯥꯔꯣꯏ꯫ ꯀꯥꯏꯅꯕꯒꯤ ꯋꯥꯈꯜ ꯋꯥꯔꯝ ꯈꯟꯅꯕꯁꯨ ꯂꯩꯇꯦ꯫ ꯑꯗꯨꯒ ꯀꯥꯏꯔꯣꯏ ꯍꯥꯏꯕꯒꯤ ꯄꯣꯠꯁꯨ ꯀꯃꯤꯇꯦꯠ ꯑꯣꯏꯕ ꯄꯣꯠ ꯋꯥꯐꯝ ꯀꯌꯥ ꯊꯝꯈ꯭ꯔꯦ꯫ ꯍꯥꯟꯅꯗꯒꯤ ꯂꯤꯗꯔꯁꯤꯡꯅ ꯊꯝꯃꯒ ꯂꯥꯛꯏ꯫ ꯑꯗꯣ ꯂꯩꯕꯥꯛ ꯀꯥꯏꯕ ꯌꯥꯗꯕ ꯃꯐꯝꯁꯤꯗ ꯏꯄꯥ ꯏꯄꯨꯅ ꯊꯝꯃꯝꯕ ꯄꯣꯠꯁꯤꯗ ꯑꯩꯈꯣꯏꯅ ꯉꯥꯛꯑ ꯆꯠꯀꯗꯕꯅꯤ ꯍꯥꯏꯔꯒꯗꯤ ꯑꯩꯈꯣꯏ ꯂꯩꯃꯤꯟꯅꯔꯤꯕ ꯌꯦꯜꯍꯧꯉꯩꯗꯒꯤ ꯂꯩꯔꯝꯕ ꯄꯣꯠꯁꯤꯡꯁꯦ, ꯌꯦꯜꯍꯧꯉꯩꯗꯒꯤ ꯂꯩꯇꯕ ꯃꯤꯌꯥꯝꯁꯤꯡꯗꯨ ꯈꯟꯗꯣꯛꯅꯕꯒꯤ ꯄꯣꯠ ꯑꯃ ꯑꯩꯈꯣꯏꯗ ꯑꯣꯄꯣꯔꯆꯨꯅꯤꯇꯤ ꯄꯤꯔꯛꯏ, ꯇꯧꯔꯛꯂꯤ, ꯊꯕꯛꯁꯤꯡꯁꯤ ꯇꯧꯃꯤꯟꯅꯔꯦ ꯍꯥꯏꯔꯀꯥꯟꯗ ꯑꯩꯈꯣꯏꯅ ꯃꯄꯨꯡ ꯐꯥꯅ ꯃꯤꯌꯥꯟ ꯃꯆꯥ ꯑꯇꯣꯞꯄ ꯂꯩꯕꯁꯤꯡꯁꯦ ꯈꯟꯗꯣꯛꯑꯦ ꯍꯥꯏꯔꯀꯥꯟꯗ ꯑꯩꯈꯣꯏ ꯃꯁꯦꯟ ꯍꯥꯟꯅꯗꯒꯤ ꯂꯩꯃꯤꯟꯅꯕ ꯀꯝꯃꯨꯅꯤꯇꯤꯁꯤꯡ ꯐꯖꯅ ꯂꯩꯔꯀꯥꯟꯗ ꯑꯩꯈꯣꯏ ꯇꯪꯗꯨ ꯂꯩꯇꯥꯅ ꯑꯩꯈꯣꯏ ꯃꯅꯤꯄꯨꯔꯒꯤ ꯍꯟꯖꯤꯟꯕ ꯁꯛꯇꯝꯗꯣ ꯂꯩꯅꯅꯕ ꯚꯥꯔꯠ ꯁꯔꯀꯥꯔꯅ ꯄꯥꯏꯈꯠꯂꯛꯄꯒꯤ ꯃꯇꯨꯡ ꯏꯟꯅ ꯄ꯭ꯔꯣꯁꯦꯁ ꯃꯌꯥꯝ ꯆꯠꯊꯔꯦ꯫ ꯍꯧꯖꯤꯛ ꯃꯦꯗꯤꯌꯥꯒꯤ ꯏꯆꯤꯟ ꯏꯅꯥꯎꯅ ꯎꯕꯤꯔꯝꯃꯅꯤ, ꯄ꯭ꯔꯖꯥꯅ ꯈꯪꯕꯤꯔꯝꯃꯅꯤ ꯂꯣꯏꯅꯃꯛ꯫ ꯃꯁꯤ ꯂꯥꯛꯄ ꯃꯇꯝꯗ ꯃꯅꯤꯄꯨꯔ ꯄꯨꯟꯅ ꯂꯩꯔꯛꯀꯅꯤ ꯍꯥꯏꯕꯁꯤꯃ ꯑꯩꯒꯤ ꯑꯆꯦꯠꯄ ꯊꯥꯖꯕꯗꯨ ꯁꯦꯡꯅ ꯑꯩ ꯃꯌꯥꯝꯗ ꯊꯝꯖꯒꯦ꯫ ꯑꯗꯨꯅ PR ꯊꯝꯃꯀꯥꯟꯗ ꯑꯩꯈꯣꯏ ꯀꯣꯡꯒ꯭ꯔꯦꯁꯅꯁꯨ ꯃꯀꯧ ꯄꯣꯡꯅ ꯄꯣꯡꯅ ꯉꯥꯡꯉꯤ, ꯃꯗꯨꯗꯤ ꯑꯩꯈꯣꯏ ꯂꯩꯔꯤꯕ ꯄꯣꯠꯁꯤ PRꯅ ꯀꯅꯥ, PRꯁꯤ ꯀꯅꯥꯅ ꯏꯟꯚꯥꯏꯠ ꯇꯧꯕꯅꯣ? ꯑꯗꯨꯒ ꯑꯩ ꯉꯁꯤ ꯍꯥꯏꯖꯅꯤꯡꯕꯁꯦ ꯃꯌꯥꯝꯗ, ꯑꯩ ꯄꯥꯔꯇꯤ ꯌꯥꯎꯋꯦ ꯆꯨꯝꯃꯦ, ꯚꯥꯔꯇꯤꯌ ꯖꯅꯇꯥ ꯄꯥꯔꯇꯤꯅ ꯅꯨꯡꯉꯥꯏꯅ ꯄꯥꯜꯂꯝꯕ ꯁꯔꯀꯥꯔ, ꯅꯨꯡꯉꯥꯏꯅ ꯗꯤꯕꯂꯞꯃꯦꯟ ꯇꯧꯕ ꯃꯤꯌꯥꯝꯒꯤ ꯑꯩꯈꯣꯏ ꯃꯤꯅꯣꯛ ꯃꯔꯛꯇ ꯍꯤꯡꯖꯔꯝꯕ ꯁꯔꯀꯥꯔꯗꯣ, ꯑꯗꯨ ꯉꯁꯤ ꯀꯔꯤꯒꯤꯗꯃꯛꯇꯅꯣ PR ꯂꯩꯔꯀꯥꯟꯗ ꯑꯩꯈꯣꯏ ꯉꯁꯤꯁꯨ ꯗꯦꯃꯣꯀ꯭ꯔꯦꯇꯤꯛꯀꯤ ꯂꯣꯏꯕ ꯌꯥꯝꯅ ꯑꯁꯣꯟꯕ ꯑꯣꯏꯅ ꯂꯩꯔꯒ ꯑꯩꯈꯣꯏꯅ ꯉꯁꯤ ꯂꯩꯔꯤꯁꯤ ꯀꯔꯤꯒꯤꯅꯣꯁꯦ ꯄ꯭ꯔꯖꯥ ꯃꯤꯌꯥꯝꯁꯨ ꯈꯟꯅꯃꯤꯟꯅꯁꯤꯁꯦ꯫ ꯑꯩꯈꯣꯏ ꯉꯁꯤ ꯇꯨꯃꯤꯟꯅ ꯂꯩꯕ ꯅꯠꯇꯦ, ꯑꯗꯨꯕꯨ ꯑꯐꯕ ꯑꯃꯒꯤꯗꯃꯛꯇꯅꯤ ꯍꯥꯏꯗꯅ ꯑꯩꯈꯣꯏ ꯑꯣꯕꯖꯥꯔꯚ ꯇꯧꯔꯒ, ꯑꯩꯈꯣꯏ ꯉꯥꯏꯔꯒ, ꯑꯗꯨꯒꯨꯝꯕ ꯑꯐꯕ ꯃꯣꯃꯦꯟꯗꯨ ꯉꯥꯏꯔꯒ ꯂꯩꯕꯅꯤ꯫ ꯚꯥꯔꯇꯤꯌ ꯖꯅꯇꯥ ꯄꯥꯔꯇꯤꯒꯤ ꯂꯤꯗꯔꯁꯤꯡ, MLAꯁꯤꯡ ꯄꯨꯝꯅꯃꯛꯅ ꯑꯩꯈꯣꯏ ꯉꯁꯤ ꯇꯨꯃꯤꯟꯅ ꯂꯩꯕ ꯅꯠꯇꯦ꯫ ꯑꯁꯤ ꯖꯅꯇꯥ ꯄꯨꯝꯅꯃꯛꯇ, ꯑꯩꯈꯣꯏ ꯄꯕ꯭ꯂꯤꯛ ꯈꯨꯗꯤꯡꯃꯛꯇ ꯍꯥꯏꯖꯒꯦ꯫ ꯑꯗꯨꯒ ꯀꯣꯡꯒ꯭ꯔꯦꯁ ꯄꯥꯔꯇꯤꯗꯁꯨ ꯑꯩꯈꯣꯏ ꯌꯥꯝꯅ ꯁꯣꯟꯅ ꯎꯔꯛꯀꯅꯨ꯫ ꯑꯗꯨꯅ ꯑꯇꯦꯕꯅ ꯋꯥꯏꯕ ꯁꯟꯗꯤ ꯁꯔꯨ ꯐꯪꯕꯅꯦ ꯍꯥꯏꯕꯁꯦ ꯀꯣꯡꯒ꯭ꯔꯦꯁ ꯄꯥꯔꯇꯤꯅ ꯍꯟꯅ ꯍꯟꯅ ꯋꯥꯏꯗꯅ ꯁꯔꯨ ꯐꯪꯈ꯭ꯔꯕꯅꯤ꯫ ꯃꯁꯤ ꯑꯃꯈꯛꯇꯪ ꯅꯤꯡꯁꯤꯡꯕꯤꯌꯣꯁꯦ, ꯑꯩ ꯉꯁꯤ ꯊꯝꯒꯅꯦꯕ ꯃꯁꯤꯃ꯫ ꯑꯗꯨꯅ ꯉꯥꯡꯕ ꯈꯛꯇꯅ ꯑꯆꯨꯝꯕ ꯁꯛꯄ ꯌꯥꯔꯣꯏ꯫ ꯁ꯭ꯔꯤ MPꯅ ꯃꯐꯝ ꯃꯐꯝꯗ ꯉꯥꯡꯕ ꯌꯥꯔꯦ ꯍꯥꯏꯗꯅ ꯉꯥꯡꯉꯤꯗꯣ, ꯑꯩꯅ ꯁ꯭ꯔꯤ MPꯗ ꯍꯥꯏꯖꯔꯤ, ꯃꯗꯨꯗꯤ ꯀꯔꯤꯅꯣ ꯍꯥꯏꯕ ꯃꯇꯝꯗ, ꯑꯇꯩ ꯉꯥꯡꯗ꯭ꯔꯤꯉꯩꯗ, ꯑꯇꯩ ꯇꯧꯗ꯭ꯔꯤꯉꯩꯗ, ꯏꯂꯦꯛꯁꯟ ꯀꯥꯔꯝꯗꯥꯏꯗ ꯄ꯭ꯔꯖꯥ ꯃꯤꯌꯥꯝꯗ ꯀꯔꯤ ꯍꯥꯏꯕꯤꯈꯤ? ꯀꯔꯤꯗ ꯐꯣꯀꯁ ꯇꯧꯒꯅꯤ ꯍꯥꯏꯕꯤꯈꯤ? ꯇꯧꯕꯤꯔꯕ꯭ꯔꯥ? ꯐꯣꯀꯁꯇꯨꯗꯤ ꯀꯔꯤꯅꯣ? ꯄ꯭ꯔꯖꯥ ꯃꯤꯌꯥꯝꯅ ꯅꯤꯡꯁꯤꯡꯕꯤꯌꯨ꯫ ꯉꯁꯤ ꯅꯤꯡꯁꯤꯡꯐꯝ ꯊꯣꯛꯏ, ꯑꯩꯁꯨ ꯅꯤꯡꯁꯤꯡꯉꯤ꯫ ꯏꯂꯦꯛꯁꯟ ꯀꯥꯔꯗꯤ, ꯑꯩꯅ ꯀꯥꯔꯒꯗꯤ ꯏꯟꯇꯔꯅꯦꯜ ꯗꯤꯁꯄ꯭ꯂꯦꯁ ꯑꯣꯏꯕ ꯃꯤꯁꯤꯡꯁꯦ ꯊꯥ ꯀꯌꯥꯒꯤ ꯃꯅꯨꯡꯗꯅꯣ ꯍꯟꯖꯤꯜꯍꯟꯒꯅꯤ ꯍꯥꯏꯕꯗꯨ ꯉꯁꯤ ꯀꯔꯤ ꯐꯣꯀꯁꯅꯣ? ꯐꯣꯀꯁ ꯍꯥꯏꯕꯤꯌꯨ ꯄ꯭ꯔꯖꯥꯗ, ꯏꯂꯥꯕꯣꯔꯦꯠ ꯇꯧꯕꯤꯌꯨ, ꯑꯩꯈꯣꯏꯁꯨ ꯈꯪꯖꯒꯦ꯫ ꯑꯉꯝꯕ ꯑꯣꯏꯕꯤꯌꯨ꯫ ꯚꯥꯔꯇꯤꯌ ꯖꯅꯇꯥ ꯄꯥꯔꯇꯤꯅ ꯉꯁꯤ ꯉꯝꯗ꯭ꯔꯦ ꯍꯥꯏꯅ ꯂꯧꯕꯤꯔꯣ, ꯌꯥꯔꯦ꯫ ꯑꯗꯨ ꯑꯉꯝꯕ ꯎꯠꯄꯤꯔꯣ, ꯎꯠꯄꯤꯔꯣ, ꯑꯩꯈꯣꯏ ꯈꯨꯔꯨꯝꯖꯒꯦꯕ, ꯂꯥꯏ ꯑꯣꯏꯅ ꯂꯥꯠꯆꯒꯦꯕ, ꯇꯧꯕꯤꯌꯣꯕ꯫ ꯑꯗꯨꯗꯤ ꯇꯧꯗꯅ ꯄ꯭ꯔꯖꯥ ꯃꯤꯌꯥꯝꯗ ꯄꯣꯂꯤꯇꯤꯀꯦꯜꯂꯤ ꯍꯨ ꯆꯥꯏꯕꯒꯤ ꯊꯕꯛꯁꯦ ꯇꯣꯛꯄꯤꯔꯣ ꯍꯥꯏꯁꯤꯃ ꯑꯩꯈꯣꯏ ꯊꯝꯖꯒꯅꯦꯕ꯫ ꯉꯁꯤ ꯚꯥꯔꯇꯤꯌ ꯖꯅꯇꯥ ꯄꯥꯔꯇꯤꯗꯤ ꯁꯥꯎꯒꯦꯔꯥ ꯃꯤꯌꯥꯝꯅ, ꯑꯩꯈꯣꯏꯗ ꯚꯣꯠ ꯄꯤꯒꯦꯔꯥ ꯄꯤꯔꯣꯏꯔꯥ, ꯑꯩꯈꯣꯏ ꯇꯞꯅ ꯇꯞꯅ, ꯏꯪꯅ ꯇꯞꯅ ꯃꯤꯌꯥꯝ ꯈꯨꯗꯤꯡꯃꯛꯁꯦ ꯂꯣꯏꯅꯃꯛ ꯄꯨꯝꯅꯃꯛ ꯑꯃꯠꯇ ꯄꯨꯔꯛꯅꯕ, ꯑꯗꯨꯒ ꯋꯥꯈꯜꯂꯣꯟ ꯇꯥꯃꯤꯟꯅꯅꯕ, ꯑꯃꯗꯤ ꯍꯥꯟꯅꯗꯒꯤ ꯁꯥꯟꯇꯤ ꯔꯛꯁꯥ ꯍꯟꯖꯤꯜꯂꯦ ꯍꯥꯏꯔꯀꯥꯟꯗ ꯑꯩꯈꯣꯏ ꯑꯐꯕ ꯂꯩꯉꯥꯛ ꯑꯃ ꯂꯥꯛꯅꯅꯕꯁꯦ ꯀꯟꯅ ꯍꯣꯠꯅꯔꯤ꯫ ꯑꯗꯨꯒ ꯂꯩꯕꯥꯛ ꯀꯥꯏꯅꯅꯕ ꯈꯟꯅꯕ ꯑꯝꯇ ꯂꯩꯇꯦ ꯍꯥꯏꯕꯁꯦ ꯃꯁꯤ ꯑꯩ ꯃꯁꯤ ꯊꯝꯖꯒꯦꯕ꯫ ꯃꯁꯤꯃ ꯑꯩꯈꯣꯏꯒꯤ ꯂꯩꯔꯤꯕ ꯃꯤꯁꯕꯤꯍꯦꯕ, ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯍꯧꯅꯐꯝꯁꯦ ꯐꯨꯔꯨꯞ ꯃꯁꯦꯟꯁꯤꯗ ꯁꯤꯡꯆꯦꯞ ꯇꯥꯔꯒ ꯂꯩꯔꯝꯕ ꯗꯤꯚꯥꯏꯗ ꯑꯦꯟ ꯄꯣꯂꯤꯁꯤꯒꯤ ꯄꯣꯠꯇꯣ ꯍꯤꯂꯤꯡ ꯇꯧꯍꯟꯕ, ꯍꯥꯏꯕꯗꯤ ꯃꯗꯨꯕꯨ ꯍꯦꯟꯅ ꯐꯒꯠꯍꯟꯕꯒꯤ ꯃꯍꯨꯠꯇ ꯃꯗꯨꯒꯤ ꯄꯣꯠꯇꯨ ꯄꯣꯂꯤꯇꯤꯁꯥꯏꯖ ꯇꯧꯔꯀꯥꯟꯗ ꯄꯣꯂꯤꯁꯤ ꯑꯣꯏꯅ ꯁꯤꯖꯤꯟꯅꯔꯒ ꯃꯇꯝ ꯈꯨꯗꯤꯡꯃꯛꯇ ꯏꯂꯦꯛꯁꯟ ꯀꯥꯒꯅꯤ ꯍꯥꯏꯅ ꯂꯥꯛꯑꯀꯥꯟꯗ ꯄꯋꯥꯔ ꯍꯪꯒꯔ ꯑꯣꯏꯕ ꯀꯥꯡꯕꯨꯅ ꯂꯥꯛꯈꯤꯕꯗꯨꯅ ꯃꯔꯝ ꯑꯣꯏꯔꯒ ꯉꯁꯤ ꯑꯩꯈꯣꯏꯒꯤ ꯃꯔꯛꯇ ꯗꯤꯁꯇ꯭ꯔꯁ ꯇꯧꯕ ꯍꯦꯟꯒꯠꯂꯛꯂꯦ꯫ ꯃꯗꯨꯅ ꯃꯔꯝ ꯑꯣꯏꯔꯒ ꯃꯇꯝ ꯑꯃꯗ ꯌꯦꯡꯕꯤꯌꯨ, ꯂꯩꯔꯝꯕ ꯑꯩꯈꯣꯏꯒꯤ ꯃꯔꯤꯗꯣ ꯀꯥꯏꯈꯤꯕꯗꯨꯅ ꯃꯔꯝ ꯑꯣꯏꯔꯀꯥꯟꯗ 1993ꯗ ꯊꯣꯛꯈꯤꯕ ꯀꯨꯀꯤ ꯅꯥꯒꯥꯒꯤ, ꯀꯨꯀꯤ ꯄꯥꯏꯊꯦꯒꯤ, ꯑꯗꯨꯒ ꯃꯩꯇꯩ ꯄꯥꯉꯜꯒꯤ ꯃꯔꯛꯇ ꯊꯣꯛꯈꯤꯕꯗꯣ, ꯃꯗꯨꯒꯨꯝꯕ ꯃꯈꯣꯏꯅ ꯁꯥꯟꯅꯔꯝꯕ ꯁꯤꯡꯆꯦꯞ ꯃꯌꯥꯝꯗꯨꯒꯤ, ꯃꯗꯨ ꯃꯈꯣꯏꯅ ꯍꯨꯜꯂꯝꯕ ꯃꯔꯨ ꯃꯌꯥꯝꯗꯣ ꯑꯗꯨꯅ ꯊꯣꯛꯈꯤꯕꯅꯤ ꯍꯥꯏꯁꯦ ꯀꯣꯡꯒ꯭ꯔꯦꯁ ꯄꯥꯔꯇꯤꯗ ꯑꯩ ꯉꯁꯤ ꯍꯥꯏꯅꯦꯕ ꯉꯁꯤ꯫ ꯑꯗꯨꯅꯁꯨ ꯅꯠꯇꯅ ꯉꯁꯤ ꯃꯈꯥ ꯇꯥꯔꯛꯄꯗ ꯇꯧꯕꯤꯌꯨ, ꯂꯩꯕꯥꯛ ꯑꯃꯒꯤ ꯑꯐꯅꯕ ꯄꯣꯂꯤꯁꯤ ꯇꯧꯕꯗ ꯑꯀꯥꯏꯕ ꯂꯩꯇꯦ, ꯂꯩꯕꯥꯛ ꯑꯃꯒꯤ ꯋꯥꯔꯤ ꯁꯥꯕꯗ ꯑꯀꯥꯏꯕ ꯂꯩꯇꯦ꯫ ꯇꯧꯕꯇꯕꯨ ꯀꯅꯥ ꯀꯅꯥꯅ ꯋꯥꯔꯤ ꯁꯥꯔꯝꯃꯤ, ꯀꯅꯥ ꯀꯅꯥꯅ ꯀꯩꯝ ꯁꯥꯔꯝꯃꯤ? ꯁꯥꯔꯤꯕ ꯄꯣꯠꯇꯣ ꯉꯁꯤ ꯂꯥꯏꯅꯥ ꯆꯦꯟꯕꯗꯧꯅ ꯑꯦꯕ꯭ꯔꯤ ꯏꯁꯨ ꯈꯨꯗꯤꯡꯃꯛꯇ ꯃꯇꯝ ꯃꯇꯝꯒꯤ ꯏꯝꯄꯤꯆꯃꯦꯟ ꯄꯣꯂꯤꯁꯤ ꯉꯥꯏꯍꯥꯛ ꯉꯥꯏꯍꯥꯛꯀ ꯕ꯭ꯂꯣꯀꯦꯠ ꯂꯥꯛꯑꯒ ꯊꯦꯝꯃꯒ ꯑꯃꯨꯛ ꯇꯣꯛꯄ, ꯉꯥꯏꯍꯥꯛ ꯂꯩꯔ ꯑꯃꯨꯛ ꯇꯧꯕ, ꯃꯗꯨꯅ ꯄꯔꯃꯥꯅꯦꯟ ꯁꯣꯂꯨꯁꯟ ꯑꯃ ꯂꯩꯔꯝꯗꯕꯁꯤꯅ ꯃꯔꯝ ꯑꯣꯏꯔꯒ ꯉꯁꯤ ꯑꯩꯈꯣꯏ BJPꯅ ꯊꯦꯡꯅꯔꯤꯕ ꯏꯁꯨ ꯃꯌꯥꯝ, ꯄ꯭ꯔꯖꯥꯅ ꯉꯁꯤ ꯍꯟꯖꯤꯟ ꯍꯟꯖꯤꯟ ꯁꯐꯔ ꯇꯧꯔꯤꯁꯦ, ꯃꯁꯤ ꯀꯣꯡꯒ꯭ꯔꯦꯁꯅ ꯒ꯭ꯔꯨꯝ ꯇꯧꯔꯝꯕ, ꯀꯣꯡꯒ꯭ꯔꯦꯁꯅ ꯑꯩꯈꯣꯏꯒꯤ ꯂꯩꯔꯤꯕ ꯄꯤꯁꯀꯤ ꯕꯤꯜꯗꯤꯡ ꯑꯃ ꯏꯟꯁꯇꯤꯇ꯭ꯌꯨꯁꯅꯦꯂꯥꯏꯁ ꯇꯧꯔꯝꯗꯕ, ꯑꯗꯨꯒ ꯃꯐꯝ ꯈꯪꯅ ꯂꯣꯏꯁꯤꯜꯂꯝꯗꯕꯗꯨꯅ ꯃꯔꯝ ꯑꯣꯏꯔꯀꯥꯟꯗ ꯉꯁꯤ ꯑꯩꯈꯣꯏꯒꯤ BJPꯅ ꯊꯦꯡꯅꯔꯤꯕ ꯏꯁꯨ ꯃꯌꯥꯝ ꯊꯦꯡꯅꯔꯤꯕꯅꯤ꯫ ꯑꯗꯨ ꯄ꯭ꯔꯖꯥꯅ ꯋꯥꯔꯤꯕꯅꯤ ꯍꯥꯏꯕꯁꯦ ꯑꯩ ꯄ꯭ꯔꯖꯥ ꯃꯌꯥꯝꯗ ꯉꯁꯤ ꯊꯝꯖꯒꯅꯦꯕ꯫ ꯑꯗꯣ ꯀꯣꯡꯒ꯭ꯔꯦꯁꯅ ꯑꯆꯨꯝꯕ ꯁꯥꯔꯒ ꯃꯁꯤꯗ ꯉꯥꯡꯕ ꯌꯥꯔꯣꯏ꯫ ꯍꯤꯁꯇ꯭ꯔꯤꯅ ꯁꯥꯈꯤꯅꯤ, ꯂꯥꯏꯔꯤꯛꯅ ꯁꯥꯈꯤꯅꯤ꯫ ꯑꯩ ꯉꯁꯤ, ꯉꯔꯥꯡ ꯉꯁꯥꯏ ꯍꯥꯏꯖꯈꯤꯕ 1993ꯗ ꯀꯔꯤ ꯊꯣꯛꯈꯤꯗꯕ ꯂꯩ? ꯕ꯭ꯔꯤꯇꯤꯁꯀꯤ ꯃꯇꯝꯗ ꯀꯔꯤ ꯗꯤꯚꯥꯏꯠ ꯑꯦꯟ ꯔꯨꯜ ꯇꯧꯔꯝꯕꯗꯨ ꯀꯣꯡꯒ꯭ꯔꯦꯁꯅ ꯄꯣꯂꯤꯇꯤꯁꯥꯏꯁ ꯇꯧꯗꯕ ꯂꯩꯕ꯭ꯔꯥ? ꯃꯁꯤ ꯄ꯭ꯔꯖꯥ ꯃꯌꯥꯝꯅ ꯍꯦꯟꯅ ꯈꯪꯉꯒ ꯂꯥꯛꯄꯅꯤ꯫ ꯑꯩꯅ ꯄꯣꯂꯤꯇꯤꯀꯦꯜꯂꯤ ꯄꯪꯆꯩ ꯆꯩꯕ ꯄꯉꯥꯡ ꯉꯥꯡꯕꯒꯤ ꯋꯥꯐꯝ ꯅꯠꯇꯦ ꯍꯥꯏꯕꯁꯦ ꯉꯁꯤ ꯑꯩ ꯄ꯭ꯔꯖꯥ ꯃꯌꯥꯝꯗ ꯑꯩ ꯊꯝꯖꯒꯦ꯫ ꯑꯗꯨ ꯃꯅꯤꯄꯨꯔꯒꯤ ꯏꯟꯇꯤꯒ꯭ꯔꯤꯇꯤ ꯏꯟꯇꯦꯛ ꯊꯝꯒꯅꯤ, ꯃꯁꯤ ꯀꯥꯏꯍꯜꯂꯣꯏ ꯍꯥꯏꯕꯁꯤ ꯀꯌꯥꯔꯛ ꯍꯥꯟꯅ ꯍꯥꯏꯈ꯭ꯔꯦ꯫ ꯉꯁꯤꯐꯥꯎ ꯀꯥꯏꯍꯟꯗꯅ ꯂꯣꯏꯅꯃꯛ ꯏꯁꯨ ꯈꯨꯗꯤꯡꯃꯛꯇ ꯂꯣꯏꯅꯃꯛ ꯐꯖꯅ ꯊꯝꯃꯤꯕ ꯄꯣꯠ ꯄꯨꯝꯅꯃꯛꯁꯦ ꯏꯟꯇꯦꯛꯇ ꯉꯁꯤ ꯃꯁꯤꯅ ꯊꯥꯖꯕꯤꯌꯨ ꯍꯥꯏꯕꯁꯤ ꯄ꯭ꯔꯖꯥꯗ ꯉꯁꯤ ꯃꯦꯗꯤꯌꯥꯒꯤ ꯏꯆꯤꯟ ꯏꯅꯥꯎꯒꯤ ꯊ꯭ꯔꯣꯡꯗ ꯍꯥꯏꯖꯒꯦ꯫ ꯑꯗꯨꯒ ꯑꯩ BJP ꯑꯃ ꯑꯣꯏꯅ ꯑꯩ ꯍꯥꯏꯖꯔꯤ, ꯃꯗꯨꯝꯗꯤ ꯚꯥꯔꯇꯤꯌ ꯖꯅꯇꯥ ꯄꯥꯔꯇꯤꯅ ꯀꯩꯗꯧꯉꯩꯗꯁꯨ ꯑꯩꯈꯣꯏꯒꯤ ꯂꯩꯕꯥꯛ ꯀꯥꯏꯅꯅꯕꯒꯤ ꯋꯥꯔꯤ ꯁꯥꯟꯅꯕ ꯂꯩꯈꯤꯕ ꯂꯩꯇꯦ, ꯈꯟꯅꯕ ꯂꯩꯈꯤꯗꯦ, ꯈꯟꯅꯔꯒꯁꯨ ꯀꯟꯁꯤꯗꯔ ꯇꯧꯔꯣꯏ ꯑꯩꯈꯣꯏꯅ ꯑꯦꯅꯤꯕꯣꯗꯤ ꯀꯅꯥ ꯑꯃꯠꯇꯅ ꯍꯥꯏꯔꯛꯑꯒꯁꯨ ꯍꯥꯏꯕꯁꯤ ꯍꯥꯏꯈ꯭ꯔꯦ꯫ ꯑꯗꯨꯒ ꯂꯣꯏꯅ ꯂꯣꯏꯅꯅ ꯑꯩꯈꯣꯏ ꯉꯁꯤꯃꯛꯁꯨ ꯑꯩꯈꯣꯏ ꯀꯃꯤꯇꯦꯠ ꯑꯣꯏꯕ ꯑꯩꯈꯣꯏꯒꯤ ꯏꯟꯇꯤꯒ꯭ꯔꯤꯇꯤ ꯑꯗꯨꯒ ꯀꯝꯃꯨꯅꯦꯜ ꯑꯩꯈꯣꯏꯒꯤ ꯁꯦꯄꯔꯦꯁꯟꯒꯤ ꯀꯟꯁꯤꯗꯔ ꯇꯧꯕ ꯋꯥꯐꯝ ꯂꯩꯔꯣꯏ, ꯂꯩꯇꯦ ꯍꯥꯏꯕꯁꯤꯃ ꯑꯩ ꯊꯝꯖꯒꯦ꯫ ꯃꯁꯤꯃ ꯁ꯭ꯔꯤ ꯑꯃꯤꯠ ꯁꯥꯍꯖꯤꯅ ꯍꯥꯏꯕꯒꯤ ꯋꯥꯐꯝ, ꯑꯃꯅ ꯍꯥꯏꯕꯒꯤ ꯋꯥꯐꯝ ꯅꯠꯇꯕꯤꯗ, ꯂꯩꯕꯥꯛꯁꯤꯗ ꯊꯣꯛꯏꯕ ꯏꯔꯥꯡꯁꯤ ꯇꯁꯦꯡꯅ ꯍꯥꯏꯔꯀꯥꯟꯗ ꯀꯨꯀꯤꯒ ꯃꯩꯇꯩꯒꯤꯅꯤ ꯃꯔꯛꯇ ꯊꯣꯛꯄ ꯅꯠꯇꯦ ꯍꯥꯏꯕꯁꯤ ꯍꯥꯏꯕ ꯌꯥꯔꯣꯏ꯫ ꯑꯗꯨ ꯃꯇꯝ ꯃꯇꯝꯒꯤ ꯑꯣꯏꯅ ꯏꯔꯥꯡ ꯊꯣꯛꯈ꯭ꯔꯕ ꯃꯇꯨꯡꯗ ꯀꯔꯤ ꯀꯔꯤꯒꯤ ꯀꯔꯤ ꯌꯥꯎꯏ, ꯇꯣꯉꯥꯟ ꯇꯣꯉꯥꯟꯕ ꯁꯣ ꯃꯦꯅꯤ ꯐꯦꯛꯇꯔꯁ ꯏꯟꯚꯣꯜꯚ ꯇꯧꯔꯝꯒꯅꯤ꯫ ꯇꯧꯗꯦ ꯍꯥꯏꯕꯁꯨ ꯌꯥꯔꯣꯏ꯫ ꯑꯗꯨꯕꯨ ꯑꯩꯈꯣꯏꯒꯤ ꯂꯩꯔꯤꯕ ꯄꯣꯠꯁꯤꯗ ꯁꯔꯀꯥꯔ ꯁꯦꯝꯕꯒꯤ ꯃꯇꯥꯡꯗꯗꯤ ꯉꯁꯤ ꯑꯩꯈꯣꯏꯅ ꯂꯩꯔꯤꯕ ꯄꯤꯁ ꯑꯃ ꯂꯥꯛꯑꯕ ꯃꯇꯨꯡꯗ ꯅꯥꯀꯟ ꯑꯅꯤꯒꯤ ꯈꯠꯅꯔꯤꯕ ꯄꯣꯠ, ꯆꯪꯊꯣꯛ ꯆꯪꯁꯤꯟ ꯌꯥꯅꯗ꯭ꯔꯤꯕ ꯄꯣꯠꯁꯦ ꯃꯁꯤ ꯐꯍꯜꯂꯕ ꯃꯇꯨꯡꯗ ꯁꯔꯀꯥꯔ ꯁꯦꯝꯒꯅꯤ ꯍꯥꯏꯕꯁꯦ ꯃꯁꯤ ꯌꯥꯝꯅ ꯃꯦꯆ꯭ꯌꯣꯔ ꯑꯣꯏꯕ ꯂꯤꯗꯔꯁꯤꯞ ꯑꯃꯒꯤ ꯔꯦꯁꯄꯣꯟꯁꯤꯕꯤꯂꯤꯇꯤ ꯌꯥꯎꯕ ꯋꯥꯉꯥꯡꯅꯤ ꯍꯥꯏꯕꯁꯦ ꯑꯩ ꯊꯝꯖꯒꯦ꯫ ꯑꯗꯨ ꯅꯠꯇꯗꯅ ꯀꯣꯡꯒ꯭ꯔꯦꯁꯀꯤ ꯃꯤꯑꯣꯏ ꯈꯔꯅ, ꯑꯩ ꯃꯤꯡꯁꯨ ꯄꯟꯖꯔꯔꯣꯏ, ꯑꯃꯤꯠ ꯁꯥꯍꯅ ꯍꯥꯏꯈꯤꯕ ꯋꯥꯐꯝꯗꯣ, ꯂꯩꯔꯤꯕ ꯅꯥꯀꯟ ꯑꯅꯤꯒꯤ ꯂꯩꯔꯤꯕ ꯏꯔꯥꯡꯁꯦ ꯐꯠꯇ꯭ꯔꯤꯉꯩ ꯂꯩꯕꯥꯛ ꯁꯦꯝꯕ ꯌꯥꯔꯣꯏ ꯍꯥꯏꯕꯗꯨ ꯔꯦꯁꯄꯣꯟꯁꯤꯕꯤꯂꯤꯇꯤ ꯌꯥꯎꯗꯕꯅꯦ ꯍꯥꯏꯕꯁꯦ ꯃꯁꯤ ꯌꯥꯝꯅ ꯑꯃꯨꯛꯇꯪ ꯏꯁꯥꯅ ꯍꯪꯒꯠꯂꯀꯥꯟꯗ ꯈꯟꯊꯕꯤꯔꯒ ꯉꯥꯡꯉꯒꯗꯤ ꯐꯒꯅꯤ ꯍꯥꯏꯕꯁꯤꯃ ꯑꯩ ꯃꯆꯥꯗ ꯊꯝꯖꯒꯦ꯫ ꯃꯔꯝꯗꯤ ꯑꯩꯈꯣꯏꯒꯤ ꯂꯩꯔꯤꯕ ꯎꯡꯈꯠꯅꯔꯤꯕ ꯄꯣꯠ ꯄꯨꯝꯅꯃꯛꯁꯤꯡꯁꯤ ꯍꯧꯖꯤꯛ PR ꯂꯥꯛꯄꯗꯒꯤ ꯈꯔꯗꯤ ꯐꯔꯦ꯫ ꯑꯗꯨ ꯀꯟꯇ꯭ꯔꯣꯜ ꯂꯥꯛꯑꯦ꯫ ꯂꯥꯛꯏꯕ ꯄꯨꯝꯅꯃꯛꯁꯤꯡꯁꯤꯗ ꯍꯧꯖꯤꯛ ꯋꯥꯔꯤ ꯁꯥꯟꯅꯅꯕ, ꯈꯪꯅ ꯈꯪꯅ ꯈꯪꯖꯅꯗꯕ, ꯑꯗꯨ ꯑꯇꯨꯝꯕ ꯃꯤ ꯍꯧꯗꯣꯛꯄ ꯋꯥꯏ ꯍꯥꯏꯕꯒꯤ ꯋꯥꯐꯝ ꯇꯧꯅꯔꯒꯨꯝꯁꯤ꯫ ꯁꯤꯔꯤ ꯁꯤꯔꯤꯅ ꯉꯥꯡꯉꯤꯕꯗꯣ ꯐꯖꯅ ꯃꯨꯟꯅ ꯈꯟꯊꯔꯒ ꯉꯥꯡꯕꯤꯌꯨ ꯍꯥꯏꯁꯦ ꯚꯥꯔꯇꯤꯌ ꯖꯅꯇꯥ ꯄꯥꯔꯇꯤꯅ ꯃꯉꯣꯟꯗ ꯍꯥꯏꯖꯔꯤ, ꯔꯤꯀ꯭ꯋꯦꯁ ꯇꯧꯕꯅꯤ꯫ ꯑꯩꯈꯣꯏ ꯉꯥꯡꯕꯒꯤ ꯁꯛꯇꯤꯁꯨ ꯂꯩꯖꯗꯦ ꯑꯩꯈꯣꯏ꯫ ꯑꯗꯨꯒ ꯃꯁꯤꯃ ꯃꯔꯝꯗꯤ ꯀꯔꯤꯒꯤꯅꯣ ꯍꯥꯏꯕ ꯃꯇꯝꯗ ꯃꯍꯥꯛꯅ ꯍꯥꯏꯔꯤꯕ ꯋꯥꯐꯝꯁꯨ ꯃꯇꯝ ꯃꯇꯝꯒꯤ ꯑꯣꯏꯅ ꯂꯥꯛꯏꯕ ꯏꯁꯨꯁꯤꯡꯁꯤꯗ ꯑꯩꯈꯣꯏꯒꯤ ꯂꯩꯔꯤꯕ ꯃꯇꯝ ꯃꯇꯝꯒꯤ ꯇꯣꯉꯥꯟꯕ ꯐꯦꯛꯇꯔ ꯃꯌꯥꯝꯁꯤꯒꯤ ꯏꯟꯚꯣꯜꯚꯃꯦꯟ ꯂꯩ꯫ ꯃꯇꯝ ꯃꯇꯝꯒꯤ ꯑꯣꯏꯕ ꯄꯣꯠꯇꯨꯗ ꯁꯤꯒꯤ ꯇꯧꯕ, ꯁꯤ ꯇꯧꯕ ꯍꯥꯏꯕꯁꯦ ꯑꯗꯨꯝ ꯊꯦꯡꯅꯔꯒ ꯄ꯭ꯔꯣꯕ꯭ꯂꯦꯝ ꯃꯌꯥꯝ ꯑꯃ ꯂꯥꯛꯄꯅꯤ꯫ ꯑꯗꯣ ꯑꯜꯇꯤꯃꯦꯠꯂꯤ ꯑꯩꯈꯣꯏꯅ ꯊꯦꯡꯅꯔꯤꯁꯤ ꯀꯔꯤꯅꯣ ꯍꯥꯏ ꯀꯥꯟꯗ ꯃꯩꯇꯩ ꯑꯃꯗꯤ ꯂꯩꯔꯤꯕ ꯑꯅꯤꯒꯤ ꯀꯥꯔꯛꯁꯤꯗ ꯎꯡꯈꯠꯅꯔꯤꯕ ꯄꯣꯠ ꯄꯨꯝꯅꯃꯛꯁꯤꯡꯁꯦ ꯃꯈꯣꯏ ꯌꯥꯝ ꯀꯟꯅ ꯍꯣꯠꯅꯔꯤ꯫ ꯑꯗꯨꯕꯨ ꯑꯌꯥꯝꯕ ꯄꯣꯖꯤꯇꯤꯚ ꯑꯣꯏꯗ ꯂꯥꯛꯑꯦ꯫ ꯄꯣꯖꯤꯇꯤꯚ ꯑꯣꯏꯔꯅꯤ꯫ ꯑꯣꯏꯕ ꯃꯇꯝꯗ ꯌꯥꯝ ꯊꯨꯅ ꯑꯩꯈꯣꯏꯒꯤ ꯄ꯭ꯔꯖꯥꯒꯤ ꯑꯣꯏꯕ ꯔꯦꯁꯄꯣꯟꯁꯤꯕꯤꯂꯤꯇꯤ ꯉꯥꯛꯆꯅꯕꯒꯤ ꯂꯧꯖꯅꯕꯒꯤ ꯄꯣꯠꯇꯨ ꯇꯥꯟꯖꯥꯗꯨ ꯄꯤꯒꯅꯤ ꯍꯥꯏꯕꯁꯤ ꯀꯌꯥꯝ ꯀꯥꯏꯕ ꯂꯩꯔꯒꯦꯕ? ꯑꯗꯨꯒ ꯉꯁꯤ ꯋꯥꯍꯪ ꯑꯃꯈꯛ ꯍꯪꯖꯔꯤ ꯀꯪꯒ꯭ꯔꯦꯁ ꯄꯥꯔꯇꯤꯗ ꯑꯩꯅ, ꯃꯗꯨꯗꯤ ꯀꯔꯤꯅꯣ ꯍꯥꯏ ꯀꯥꯟꯗ ꯀꯣꯡꯒ꯭ꯔꯦꯁ ꯄꯥꯔꯇꯤꯅ ꯍꯧꯕꯗꯒꯤ ꯗꯤꯃꯥꯟ ꯇꯧꯕꯁꯦ MLA ꯐꯝ ꯊꯥꯗꯣꯛꯑꯒ PR ꯊꯝꯒꯗꯕꯅꯤ ꯍꯥꯏꯕ ꯅꯠꯇ꯭ꯔꯣ? PR ꯊꯝꯃꯀꯥꯟꯗ ꯉꯁꯤꯅ ꯑꯃꯨꯛ ꯀꯔꯤꯒꯤꯗꯃꯛꯇ PRꯗꯨ ꯊꯝꯍꯟꯅꯤꯡꯗ꯭ꯔꯕ꯭ꯔꯣ? PR ꯊꯝꯍꯟꯅꯤꯡꯗ꯭ꯔꯒꯅ ꯁꯦꯡꯅ ꯑꯗꯨꯝ ꯍꯥꯏꯔꯣ ꯑꯩꯈꯣꯏꯗ꯫ PR ꯊꯝꯗꯅꯕ ꯑꯩꯈꯣꯏ ꯍꯥꯏꯔꯨꯔꯒꯦ꯫ ꯑꯩꯈꯣꯏꯗꯤ ꯁꯥꯟꯇꯤ ꯄꯨꯔꯛꯀꯅꯤ, ꯃꯔꯛꯁꯤꯗ ꯑꯩꯈꯣꯏꯒꯤ ꯑꯃꯒꯤ ꯂꯩꯇꯕ, ꯑꯩꯈꯣꯏꯒꯤ ꯂꯩꯔꯤꯕ ꯑꯍꯜ ꯂꯃꯟꯅ ꯑꯥꯗ ꯂꯩꯔꯤꯕ ꯄꯣꯠꯁꯤꯡꯁꯤ ꯁꯥꯟꯇꯤ ꯄꯨꯔꯛꯅꯕ ꯑꯐꯕ ꯑꯃ, ꯊꯧꯗꯥꯡ ꯑꯃ ꯄꯥꯏꯈꯠꯄꯅꯤ, ꯊꯕꯛ ꯑꯃ ꯄꯥꯏꯈꯠꯄꯅꯤ ꯍꯥꯏꯕꯒꯤ ꯋꯥꯈꯜꯗ ꯑꯩꯈꯣꯏ ꯉꯁꯤ ꯑꯩꯈꯣꯏꯁꯦ ꯌꯥꯝ ꯁꯣꯟꯕ ꯑꯣꯏꯅ ꯎꯕꯤꯒꯅꯣꯕ꯫ ꯑꯩꯈꯣꯏꯁꯨ MLA ꯑꯃꯒꯤ ꯔꯥꯏꯠ, MLA ꯑꯃꯅ ꯇꯧꯐꯝ ꯊꯣꯛꯄ ꯆꯞ ꯆꯥꯅ ꯑꯩꯈꯣꯏ ꯏꯟꯇꯔꯅꯦꯜꯂꯤ ꯇꯧꯖꯔꯤ꯫ ꯑꯗꯣ ꯍꯥꯏꯗꯣꯛꯄ ꯌꯥꯕ ꯌꯥꯗꯕ ꯃꯌꯥꯝ ꯑꯃ ꯂꯩꯌꯦꯕ꯫ ꯑꯗꯨꯅ ꯑꯩꯈꯣꯏ ꯂꯩꯔꯤꯕ ꯂꯩꯁꯤꯗ ꯁꯔꯨ ꯄꯥꯟꯗꯦꯅ ꯀꯣꯡꯒ꯭ꯔꯦꯁꯀꯤ ꯄꯉꯥꯡꯗ ꯉꯥꯡꯕꯒꯤ ꯍꯩꯅꯕꯤꯗꯣ, ꯆꯠꯅꯕꯤꯗꯣ ꯚꯥꯔꯇꯤꯌ ꯖꯅꯇꯥ ꯄꯥꯔꯇꯤꯗꯗꯤ ꯂꯩꯇꯦꯁꯦ꯫ ꯃꯁꯤ ꯁꯤꯔꯤꯗꯨꯗ ꯑꯩ ꯊꯝꯖꯒꯦꯕ꯫ ꯑꯗꯨꯒ ꯂꯣꯏꯅ ꯂꯣꯏꯅꯅ ꯑꯩꯈꯣꯏ ꯀꯔꯤꯒꯨꯝꯕ PR ꯗꯦ ꯂꯩ ꯊꯝꯗꯅ ꯁꯔꯀꯥꯔ ꯁꯦꯝꯕ ꯄꯥꯝꯃꯒꯗꯤ ꯑꯗꯨꯝ ꯍꯥꯏꯕꯤꯔꯣꯕ ꯁꯦꯡꯅ, ꯁꯔꯀꯥꯔ ꯑꯃ ꯄꯨꯕꯤꯔꯛꯑꯣꯅ꯫ ꯑꯗꯨꯗꯤ ꯅꯠꯇꯗꯅ ꯃꯅꯨꯡꯗꯅ PR ꯊꯝꯍꯜꯂꯒ ꯄꯋꯥꯔ ꯀꯔꯇꯦꯜ ꯇꯧꯔꯒ BJPꯒꯤ ꯑꯗꯨ ꯏꯂꯦꯛꯁꯟ ꯊꯦꯡꯅꯔꯀꯥꯟꯗ ꯀꯥꯒꯅꯤ ꯍꯥꯏꯕ, ꯑꯗꯨ ꯑꯦꯅꯥꯂꯥꯏꯁꯤꯁꯁꯨ ꯇꯧꯔꯕ, ꯄꯨꯝꯅꯃꯛ ꯑꯩꯈꯣꯏ ꯈꯪꯗꯕ ꯅꯠꯇꯦꯕ꯫ ꯑꯗꯨꯒꯤ ꯄꯣꯠꯇꯣ ꯑꯦꯅꯥꯂꯥꯏꯁꯤꯁꯁꯨ ꯗ꯭ꯔꯤꯝ ꯑꯣꯏꯒꯅꯤ, ꯃꯇꯝꯅ ꯄꯤꯈꯤꯔꯣꯏ꯫ ꯑꯩꯅ ꯃꯇꯝ ꯑꯃꯗ ꯍꯥꯏꯈꯤꯕꯗꯨ ꯏꯊꯟꯗ ꯂꯩꯔꯒꯁꯨ, ꯃꯇꯝꯅ ꯄꯤꯔꯤꯉꯩ ꯃꯤ ꯑꯃꯈꯛꯇ ꯑꯣꯏꯒꯦꯔꯥ, ꯑꯅꯤ ꯑꯣꯏꯒꯦꯔꯥ, ꯁꯔꯀꯥꯔ ꯁꯦꯝꯒꯅꯤ ꯍꯥꯏꯕꯗꯣ ꯃꯊꯪ ꯂꯥꯛꯄꯗꯁꯨ ꯀꯣꯡꯒ꯭ꯔꯦꯁ ꯄꯥꯔꯇꯤꯒꯤꯗꯤ ꯃꯇꯝꯅ ꯄꯤꯗꯦ꯫ ꯃꯇꯝ ꯄꯤꯈ꯭ꯔꯦ, ꯂꯣꯏꯈ꯭ꯔꯦ꯫ ꯂꯤꯁꯥꯡꯁꯤꯅ ꯆꯍꯤ ꯀꯌꯥ ꯀꯌꯥ ꯑꯗꯨꯒꯤ ꯐꯣꯜ ꯂꯩꯕ, ꯑꯔꯥꯟꯕ ꯂꯩꯔꯤꯕ ꯄꯣꯠ ꯄꯨꯝꯅꯃꯛꯇꯨꯅ ꯉꯁꯤ ꯀꯟꯁꯤꯀ꯭ꯋꯦꯟꯁꯇ ꯉꯁꯤ ꯀꯣꯡꯒ꯭ꯔꯦꯁ ꯇꯨꯔꯤꯅꯦꯁꯦ ꯍꯟꯅ ꯍꯟꯅ ꯅꯤꯡꯁꯤꯡꯈꯣ꯫ ꯑꯗꯨ ꯄ꯭ꯔꯖꯥꯗ ꯂꯥꯜꯂꯦ ꯍꯥꯏꯖꯧ꯫ ꯑꯗꯨ ꯄ꯭ꯔꯖꯥꯗ ꯊꯧꯈꯤꯕ ꯃꯌꯥꯝꯗꯣ ꯉꯥꯛꯑꯀꯥꯟꯗ ꯖꯦꯔꯣꯗꯒꯤ ꯍꯧꯒꯠꯂꯛꯑꯣ꯫ ꯑꯗꯨꯀꯥꯟꯗ ꯄ꯭ꯔꯖꯥꯅ ꯗꯥꯏꯇ ꯄꯤꯔꯛꯀꯗꯧꯕ ꯃꯥꯜꯂꯦ, ꯅꯠꯇ꯭ꯔꯒꯗꯤ ꯗꯥꯏꯇꯗꯨ ꯁꯤꯟꯅꯔꯛꯀꯗꯧꯕ ꯃꯥꯟꯗꯦ ꯍꯥꯏꯕꯁꯤꯃ꯫ ꯑꯗꯨꯒ ꯉꯁꯤ ꯂꯤꯗꯔꯁꯤꯞ ꯑꯩꯈꯣꯏꯒꯤ ꯂꯩꯔꯤꯕ ꯄꯣꯠꯁꯤꯗ ꯋꯥ ꯑꯃ ꯉꯥꯡꯕꯒꯤ ꯑꯗꯨ ꯇꯧꯒꯗꯕꯅꯤ, ꯑꯗꯥ ꯇꯧꯒꯗꯕꯅꯤ ꯍꯥꯏꯕꯅꯆꯤꯡꯕꯁꯦ ꯅꯩꯅꯕꯒꯤ ꯃꯍꯨꯠꯇ ꯄꯣꯖꯤꯇꯤꯞꯇ ꯐꯣꯀꯁ ꯇꯧꯃꯤꯟꯅꯁꯤ꯫ ꯗꯣꯂꯥ ꯗꯣꯂꯤ ꯈꯥꯏꯗꯅ ꯑꯩꯈꯣꯏꯒꯤꯗꯤ ꯍꯥꯏꯖꯔꯤꯗꯨꯅꯤ, ꯂꯩꯔꯤꯕ ꯏꯔꯥꯡꯁꯦ ꯀꯣꯡꯒ꯭ꯔꯦꯁ ꯄꯥꯔꯇꯤꯅ ꯂꯣꯏꯁꯤꯟꯕꯤꯒꯦ ꯍꯥꯏꯔꯒꯗꯤ ꯂꯣꯏꯁꯤꯟꯕꯤꯔꯣ꯫ ꯑꯩꯅ ꯉꯁꯥꯏ ꯍꯥꯏꯖꯈꯤꯕꯗꯨꯅꯤ, ꯑꯩꯈꯣꯏ ꯚꯣꯠ ꯇꯧꯖꯔꯒꯦ꯫ ꯑꯗꯨꯒ ꯗꯤꯁꯄ꯭ꯂꯦꯁꯀꯤ ꯂꯩꯔꯤꯕ ꯀꯩꯅꯣ ꯑꯃꯗ ꯆꯠꯀꯅꯤ, ꯀꯦꯝ ꯑꯃꯗ 100 ꯇꯧꯔꯛꯄ ꯃꯇꯝꯗ ꯑꯔꯥꯟꯕ 5ꯗꯤ 10ꯗꯤ ꯌꯥꯎ ꯇꯥꯕꯅꯤ꯫ ꯑꯗꯣ ꯃꯤꯅ ꯇꯧꯔꯝꯃꯤꯕ, ꯁꯔꯀꯥꯔ ꯑꯣꯔ ꯏꯟꯗꯤꯕꯤꯖꯨꯋꯦꯜꯅ ꯇꯧꯔꯝꯃꯤꯕ ꯄꯣꯠꯇꯨꯒꯤ ꯑꯦꯄ꯭ꯔꯤꯁꯤꯌꯦꯁꯟꯗꯤ ꯊꯝꯗꯕ, ꯑꯦꯛꯅꯣꯂꯦꯖꯃꯦꯟꯗꯤ ꯊꯝꯗꯕ, ꯑꯗꯨ ꯆꯩꯅꯤ ꯍꯥꯏꯕ ꯅꯦꯒꯦꯇꯤꯞꯀꯤ ꯑꯣꯏꯕ ꯑꯦꯇꯤꯇ꯭ꯌꯨꯠꯇꯣ ꯂꯩꯕꯅꯗꯤ ꯂꯩꯕꯥꯛꯇ ꯑꯩꯈꯣꯏ ꯁꯥꯟꯇꯤ ꯄꯨꯔꯛꯄ ꯉꯝꯃꯣꯏ ꯍꯥꯏꯁꯦ ꯀꯣꯡꯒ꯭ꯔꯦꯁ ꯄꯥꯔꯇꯤꯗ ꯑꯩ ꯍꯥꯏꯒꯦꯕ ꯉꯁꯤ꯫ ꯑꯗꯨꯒ ꯂꯣꯏꯅ ꯂꯣꯏꯅꯅ ꯇꯧꯃꯤꯟꯅꯖꯒꯦꯗꯤ ꯂꯥꯛꯑꯣ, ꯄꯨꯟꯅ ꯆꯠꯁꯦ, ꯎꯅꯁꯦ꯫ ꯑꯩꯈꯣꯏꯗꯤ ꯎꯅꯔꯤ, ꯇꯞꯊꯅꯔꯛꯏ꯫ ꯈꯪꯅꯤꯡꯉꯒꯗꯤ ꯄꯔꯁꯣꯅꯦꯜ ꯂꯦꯚꯦꯜꯗ ꯂꯥꯛꯄꯤꯌꯣ, ꯍꯪꯕꯤꯌꯣꯕ꯫ ꯑꯩꯈꯣꯏꯅ ꯀꯔꯤ ꯇꯧꯔꯤꯒꯦꯗꯣ ꯍꯥꯏꯕ ꯌꯥꯗꯕ ꯃꯌꯥꯝ ꯑꯃ ꯂꯩ ꯍꯥꯏꯕꯁꯤꯃ ꯈꯪꯕꯤꯌꯣꯕ꯫ ꯑꯗꯣ ꯑꯩꯈꯣꯏꯁꯦ ꯂꯩꯉꯥꯛꯄꯒꯤ ꯃꯅꯨꯡꯗ ꯄꯥꯔꯠ ꯑꯃꯅꯤ꯫ ꯂꯩꯉꯥꯛꯑꯒꯗꯤ ꯑꯩꯈꯣꯏ ꯀꯟꯐꯤꯗꯦꯟꯁꯤꯌꯦꯜ ꯍꯥꯏꯕ ꯄꯣꯠꯁꯦ ꯈꯔ ꯂꯩꯇꯕ ꯌꯥꯔꯣꯏ꯫ ꯑꯗꯨꯅ ꯑꯩꯈꯣꯏ ꯂꯩꯔꯤꯕ ꯄꯣꯠꯁꯤꯗ ꯃꯁꯤ ꯍꯥꯏꯔꯒ ꯅꯈꯣꯏ ꯀꯟꯐꯤꯗꯦꯟꯁꯤꯌꯦꯜꯁꯨ ꯌꯦꯡꯅꯤꯡꯗꯦ ꯍꯥꯏꯔꯛꯄ ꯌꯥꯏ, ꯄ꯭ꯔꯖꯥꯅꯁꯨ ꯑꯩꯉꯣꯟꯗ ꯆꯩꯔꯛꯄ ꯌꯥꯏ, ꯑꯩꯅ ꯉꯥꯡꯉꯤꯕ ꯋꯥꯐꯝꯁꯦ ꯑꯃꯤꯠ ꯁꯥꯍ ꯀꯜꯂꯤ ꯅꯠꯇ꯭ꯔꯒ ꯑꯗꯨ ꯇꯧꯋꯦꯅ꯫ ꯇꯧꯕꯇꯕꯨ ꯑꯩꯗꯤ ꯀꯟꯕ ꯀꯟꯗꯕꯒꯤ ꯋꯥꯐꯝ ꯅꯠꯇꯦ, ꯑꯆꯨꯝꯕꯗ ꯂꯩꯔꯤꯕ ꯄꯣꯠ ꯃꯥꯅ ꯍꯥꯏꯔꯤꯗꯨ ꯀꯔꯤ ꯀꯥꯏꯕ ꯂꯩꯔꯤꯒꯦ? ꯑꯩꯈꯣꯏ ꯂꯩꯔꯤꯕ ꯃꯩꯇꯩꯒꯤ ꯑꯅꯤꯒꯤ ꯃꯔꯛꯇ ꯂꯩꯔꯤꯕ ꯇꯦꯟꯁꯟꯁꯤꯅ ꯃꯔꯤ ꯂꯩꯅꯕ ꯄꯣꯠꯅꯦ ꯍꯥꯏꯕꯅꯤ꯫ ꯇꯦꯟꯁꯟꯁꯤꯅ ꯐꯨꯜꯂꯤ ꯅꯠꯇꯦꯕ, ꯁꯣ ꯃꯦꯅꯤ ꯐꯦꯛꯇꯔꯁꯅꯤ꯫ ꯇꯦꯟꯁꯟꯒꯤ ꯑꯅꯤꯒꯤ ꯃꯔꯛꯇ ꯂꯩꯅꯔꯤꯕ ꯇꯦꯟꯁꯟꯒ ꯃꯔꯤ ꯂꯩꯅꯩ ꯍꯥꯏꯕꯅꯤ, ꯏꯊꯅꯤꯛꯀꯤ ꯇꯦꯟꯁꯟꯒ꯫ ꯍꯥꯏꯔꯤꯕ ꯄꯣꯠꯇꯨ ꯃꯨꯟꯅ ꯄꯥꯕꯤꯌꯣꯕ꯫ ꯁꯤ ꯂꯩꯔꯦꯕ ꯏꯔꯤꯁꯦ꯫ ꯀꯣꯡꯒ꯭ꯔꯦꯁꯀꯤꯗꯤ ꯑꯍꯩꯕ ꯉꯥꯛꯇꯅꯤ, ꯑꯪꯒ꯭ꯔꯥꯖꯤꯒꯁꯨ ꯌꯥꯝꯅ ꯍꯩꯕ ꯄꯥꯔꯇꯤ ꯉꯥꯛꯇꯅꯤ, ꯊꯥꯏꯅꯗꯒꯤ ꯑꯔꯤꯕ꯫ ꯑꯗꯣ ꯃꯨꯟꯅ ꯃꯨꯟꯅ ꯄꯥꯔꯒ ꯍꯥꯏꯅꯁꯦꯕ꯫ ꯑꯗꯣ ꯄ꯭ꯔꯖꯥꯁꯤꯡꯗꯤ ꯍꯦꯛꯇ ꯎꯠ ꯆꯥꯏꯔꯒ ꯇꯧꯕꯒꯤ ꯄꯣꯠꯁꯦ ꯇꯧꯅꯒꯨꯝꯁꯦ ꯍꯥꯏꯕꯒꯤ ꯄꯣꯠꯁꯤꯃ ꯑꯩ ꯊꯝꯖꯒꯅꯦꯕ꯫ ꯑꯗꯨꯒ ꯑꯇꯩ ꯑꯇꯩ ꯂꯩꯔꯤꯕ ꯃꯤꯑꯣꯏ ꯀꯌꯥꯅꯁꯨ ꯁꯨꯝ ꯂꯩꯔꯤꯕ ꯄꯣꯠꯁꯤꯗ ꯑꯩꯈꯣꯏꯒꯤ ꯁꯤ ꯁꯤꯅꯤ ꯁꯤꯅꯤ ꯍꯥꯏꯕ ꯃꯌꯥꯝ ꯊꯦꯡꯅꯩ꯫ ꯑꯩ ꯑꯄꯤꯜ ꯇꯧꯖꯔꯤ, ꯃꯣꯏꯗ ꯔꯤꯀ꯭ꯋꯦꯁ ꯇꯧꯖꯔꯤ, ꯃꯁꯤ ꯄꯨꯝꯅꯃꯛꯁꯤꯡꯁꯦ ꯍꯣꯏ, ꯄꯦꯟꯗꯕꯒꯤ, ꯅꯨꯡꯉꯥꯏꯇꯕꯒꯤ, ꯃꯥꯅ ꯑꯗꯨ ꯍꯥꯏꯕꯒꯤ ꯍꯥꯏꯕꯗꯨ ꯅꯨꯡꯉꯥꯏꯇꯕꯒꯤ ꯍꯥꯏꯔꯝꯕꯗꯤ ꯌꯥꯏ꯫ ꯇꯧꯕꯇꯕꯨ ꯑꯩꯈꯣꯏꯅ ꯉꯁꯤ ꯂꯩꯖꯔꯤꯕ ꯍꯥꯏꯔꯤꯕ ꯄꯣꯠꯇꯨꯗꯤ ꯑꯩꯈꯣꯏꯒꯤ ꯂꯩꯔꯤꯕ ꯇꯦꯟꯁꯟꯁꯤꯒ ꯃꯔꯤ ꯂꯩꯅꯩ꯫ ꯑꯗꯨꯅ ꯑꯩꯈꯣꯏ ꯇꯦꯟꯁꯟꯁꯤ ꯐꯔꯛꯄ ꯃꯇꯝꯗ ꯁꯔꯀꯥꯔ ꯃꯄꯨꯡ ꯐꯥꯕꯗꯨ ꯂꯥꯛꯀꯅꯤ, ꯑꯗꯨꯒ ꯁꯦꯝꯍꯟꯅꯕꯒꯤ ꯀꯩꯅꯣ ꯑꯣꯏꯒꯅꯤ ꯍꯥꯏꯕꯗꯨ ꯐꯣꯡꯗꯣꯛꯈꯤꯕꯅꯤ꯫ ꯃꯗꯨꯅ ꯃꯗꯨ ꯄꯨꯝꯅꯃꯛ ꯑꯩ ꯑꯄꯤꯜ ꯇꯧꯖꯔꯤ ꯃꯤꯌꯥꯝ ꯈꯨꯗꯤꯡꯃꯛꯇ, ꯃꯁꯤꯒꯤ ꯄꯣꯠꯂꯝ ꯍꯥꯏꯔꯤꯕ ꯋꯥꯐꯝꯗꯨ ꯑꯩꯈꯣꯏ ꯌꯥꯝꯅ ꯐꯠꯇꯅ ꯑꯃꯗꯤ ꯑꯩꯈꯣꯏꯒꯤ ꯂꯩꯇꯅ ꯍꯥꯏꯈꯤꯕ ꯅꯠꯇꯦ꯫ ꯄ꯭ꯔꯦꯁ ꯏꯟꯇꯔꯚ꯭ꯌꯨ ꯑꯃꯗ ꯃꯥꯅ ꯈꯨꯝꯈꯤꯕ ꯋꯥꯐꯝ ꯑꯃꯗ ꯐꯣꯡꯗꯣꯛꯈꯤꯕ ꯋꯥꯐꯝꯅꯤ ꯍꯥꯏꯕ꯫ ꯑꯗꯨꯅ ꯃꯗꯨꯒꯤ ꯄꯣꯠꯁꯤꯗ ꯀꯔꯤ ꯂꯥꯟꯕ, ꯀꯔꯤ ꯆꯨꯝꯕꯗꯨꯗꯤ ꯐꯔꯗꯔ ꯃꯨꯟꯅ ꯈꯟꯅꯃꯤꯟꯅꯔꯒ ꯑꯩꯈꯣꯏ ꯃꯌꯥꯝꯗ ꯑꯩꯈꯣꯏꯗ ꯆꯩꯔꯁꯨ ꯆꯩꯕꯤꯌꯨ, ꯉꯥꯡꯉꯁꯨ ꯉꯥꯡꯕꯤꯌꯨ꯫ ꯇꯧꯕꯇꯕꯨ ꯉꯁꯥꯏ ꯀꯪꯒ꯭ꯔꯦꯁꯀꯤ ꯂꯩꯔꯤꯕ ꯄꯣꯠꯇꯨꯗꯤ ꯀꯪꯒ꯭ꯔꯦꯁꯀꯤ ꯃꯤꯗꯨꯅ ꯍꯥꯏꯕꯗꯨꯗꯤ ꯍꯥꯏꯔꯛꯑꯅꯨ, ꯃꯔꯝꯗꯤ PRꯁꯤ ꯅꯣꯏꯅ ꯄꯥꯝꯃꯒ ꯂꯩꯕ ꯄꯣꯠꯅꯤ꯫ PR ꯀꯩꯗꯧꯉꯩꯗꯁꯨ ꯅꯣꯏꯅ ꯇꯣꯛꯍꯟꯅꯤꯡꯉꯣꯏ, ꯄꯋꯥꯔ ꯄꯤꯅꯤꯡꯉꯣꯏ꯫ ꯑꯩꯈꯣꯏꯗ ꯑꯣꯏꯗ ꯄꯥꯗꯕꯗꯣ ꯄꯦꯄꯥ ꯄꯦꯄꯥ ꯉꯥꯡꯉꯅꯨꯁꯦ꯫